ꯄꯂꯦꯝꯐꯝ ꯈꯪꯗ꯭ꯔꯕ ꯑꯩꯒꯤ ꯄꯨꯟꯁꯤꯁꯤꯅ ꯀꯅꯥꯒꯤꯗꯃꯛ ꯑꯩꯅ ꯍꯤꯡꯂꯨꯈꯤꯅꯤ? ꯍꯦ ꯁꯛꯎꯗ꯭ꯔꯕ ꯅꯨꯡꯁꯤꯕ, ꯀꯔꯤꯒꯤ ꯑꯩꯕꯨ ꯇꯛꯇꯅ ꯍꯟꯖꯤꯟ ꯍꯟꯖꯤꯟ ꯀꯥꯏꯍꯧꯕꯤꯔꯤ? ꯃꯁꯤꯔꯥ ꯅꯪ ꯑꯩꯅ ꯁꯥꯒꯠꯈꯤꯕ ꯃꯪꯂꯥꯟ? ꯑꯩꯅ ꯈꯟꯖꯈꯤ, ꯆꯥꯎꯊꯣꯛꯆꯈꯤ, ꯅꯪꯗꯤ ꯑꯩꯒꯤ ꯊꯃꯣꯏꯒꯤ ꯀꯥꯏꯗꯣꯡꯐꯝꯒꯤ ꯆꯦꯛꯂꯥꯅꯤ ꯍꯥꯏꯅ꯫ ꯑꯗꯨꯕꯨ ꯉꯁꯤꯗꯤ ꯁꯥꯐꯨ ꯀꯜꯂꯕ ꯃꯥꯂꯪꯕ ꯃꯥꯅ ꯃꯥꯏꯀꯩ ꯈꯪꯗ ꯏꯊꯥꯅꯨꯡꯗꯒꯤ ꯁꯦꯠꯇꯨꯅ ꯄꯨꯕꯤꯈ꯭ꯔꯦ꯫ ꯃꯤꯅꯝꯕꯅꯤ ꯅꯪꯒꯤ ꯅꯨꯡꯁꯤꯕ ꯑꯩꯒꯤ ꯏꯐꯝꯗꯗꯤ꯫ ꯀꯔꯤꯒꯨꯝꯕ ꯑꯩꯅ ꯆꯠꯈ꯭ꯔꯕꯁꯨ ꯃꯥꯂꯦꯝꯁꯤꯗꯒꯤ ꯑꯩꯒꯤ ꯊꯋꯥꯏꯁꯤꯅ ꯉꯥꯏꯔꯝꯒꯦꯀꯣ ꯃꯝꯂꯕ ꯂꯝꯕꯤ ꯑꯁꯤꯒꯤ ꯁꯪꯁꯥꯔꯁꯤꯗ꯫